ꯁꯣꯁꯤꯌꯦꯜ ꯃꯤꯗꯤꯌꯥꯒꯤ ꯌꯥꯝꯅ ꯃꯔꯨꯑꯣꯏꯕ ꯏ-ꯄꯥꯎ ꯑꯃꯇꯪ ꯃꯌꯥꯝꯗ ꯁꯤꯌꯥꯔ ꯇꯧꯖꯒꯦ꯫ ꯑꯋꯥꯡ ꯁꯦꯛꯃꯥꯏ ꯂꯥꯟꯁꯤꯜꯂꯒ ꯀꯪꯂꯥꯇꯣꯡꯕꯤ ꯆꯪꯁꯤꯜꯂꯝꯕ ꯀꯛꯆꯤꯡꯗꯒꯤ ꯃꯤꯑꯣꯏ ꯑꯅꯤ ꯁꯦꯛꯃꯥꯏ ꯄꯨꯂꯤꯁꯅ ꯀꯟꯕ ꯉꯝꯍꯧꯔꯦ ꯍꯥꯏꯔꯤ꯫ ꯑꯀꯨꯞꯄ ꯃꯔꯣꯜꯁꯤꯡ ꯃꯌꯥꯝ ꯄꯨꯟꯅ ꯇꯥꯃꯤꯟꯅꯁꯤ꯫ ꯁꯨꯛ ꯌꯥꯝ ꯒ꯭ꯌꯥꯟ ꯇꯥꯗꯕꯁꯦ ꯀꯔꯤ ꯍꯥꯏꯗꯧꯅꯣ ꯈꯪꯗ꯭ꯔꯦ ꯅꯣꯏꯁꯦ꯫ ꯀꯔꯤ ꯆꯥꯕꯅꯣ? ꯊꯤ ꯆꯥꯕ꯭ꯔꯣ, ꯆꯒꯦꯝ ꯆꯥꯕ꯭ꯔꯣ ꯅꯣꯏꯁꯤꯕꯨ? ꯅꯕꯥꯅꯤ ꯀꯩ ꯂꯝꯗꯩꯅꯣ ꯑꯁꯦꯡꯕ ꯅꯣꯏ ꯈꯨꯟ ꯍꯥꯏꯔꯣ꯫ ꯂꯥꯡꯒꯣꯜ ꯂꯥꯏꯃꯅꯥꯗꯩꯅꯦꯕꯀꯣ? ꯅꯠꯇꯦ, ꯀꯩꯅꯣꯗꯒꯤ, ꯀꯛꯆꯤꯡ ꯗꯤꯁꯇ꯭ꯔꯤꯛꯀꯤ꯫ ꯀꯛꯆꯤꯡꯗꯒꯤꯅꯦꯕꯀꯣ? ꯅꯪꯗꯤ ꯀꯥꯏꯗꯒꯤ? ꯐꯣꯟ ꯄꯨꯔꯛꯀꯦ, ꯐꯣꯟ꯫ ꯅꯪꯅ ꯀꯥꯏꯗꯒꯤ? ꯆꯞ ꯃꯥꯟꯅꯩ, ꯂꯥꯡꯃꯩꯗꯣꯡ, ꯏꯆꯤꯟ ꯏꯅꯥꯎꯅꯤ꯫ ꯂꯥꯡꯃꯩꯗꯣꯡꯗꯒꯤ? ꯑꯗꯣ ꯁꯦꯛꯃꯥꯏ ꯕꯖꯥꯔ ꯇꯞ ꯇꯥꯏ ꯍꯦꯟꯇꯣꯛꯑꯒ ꯂꯥꯛꯑꯦ ꯀꯪꯂꯥꯇꯣꯡꯕꯤꯁꯤꯗꯀꯣ꯫ ꯁꯤꯗ ꯈꯖꯤꯛꯇꯪ ꯆꯪꯈꯤꯕꯗꯣ ꯅꯣꯏ ꯀꯩ ꯑꯣꯏꯅꯤ ꯈꯪꯕ꯭ꯔꯕ ꯅꯣꯏ? ꯏꯔꯥꯡꯁꯦ ꯐꯠꯇ꯭ꯔꯤꯕ, ꯌꯥꯅꯗ꯭ꯔꯤ ꯐꯥꯎꯗꯤ ꯅꯣꯏ ꯃꯇꯝ ꯈꯔꯗꯤ ꯑꯩꯅ ꯍꯥꯏꯁꯦ ꯈꯪꯕ꯭ꯔꯥ? ꯐꯖꯅ ꯒ꯭ꯌꯥꯟ ꯇꯥꯅ ꯆꯠꯄ ꯃꯇꯝꯗ ꯍꯪꯉ ꯆꯠꯂꯣ꯫ ꯃꯐꯝ ꯃꯔꯥꯡ ꯈꯪꯅ ꯆꯠꯄꯁꯨ ꯇꯧꯒꯅꯨ꯫ ꯃꯌꯨꯝꯒꯤ ꯃꯤꯒꯤ ꯅꯝꯕꯔ ꯂꯧꯔꯒ ꯍꯪꯉꯣ, ꯀꯩ ꯀꯩ ꯇꯧꯕ꯭ꯔꯣꯅ ꯃꯣꯏꯗꯣ꯫ ꯅꯣꯏ ꯁꯦꯛꯃꯥꯏ ꯕꯖꯥꯔ ꯄꯥꯔꯤꯗ ꯍꯦꯟꯇꯣꯛꯑ ꯂꯥꯛꯑꯦ ꯁꯤꯗ꯫ ꯑꯗꯨꯒ ꯁꯦꯛꯃꯥꯏ ꯕꯖꯥꯔꯗ ꯑꯃꯨꯛ ꯆꯠꯄꯅꯦ ꯍꯥꯏꯁꯨ ꯀꯔꯤ ꯍꯥꯏꯅꯣ ꯅꯣꯏꯁꯨ? ꯅꯣꯏ ꯏꯁꯃꯥꯔꯠ ꯐꯣꯟ ꯄꯥꯏꯔꯤꯕꯅꯤ꯫ ꯑꯗꯣ ꯅꯣꯏ ꯀꯩꯝꯇ ꯐꯦꯁꯕꯨꯛꯇ ꯀꯩꯗ ꯎꯗꯕ꯭ꯔꯣꯕ? ꯅꯣꯏꯁꯦ ꯑꯁꯨꯛ ꯌꯥꯝ ꯄꯪꯕꯁꯨ ꯀꯩꯅꯣ ꯑꯣꯜꯂꯛꯄꯖꯥꯠꯅꯣ ꯅꯣꯏꯁꯤꯕꯨ? ꯁꯤ ꯑꯩꯈꯣꯏ ꯂꯝꯕꯤ ꯍꯦꯟꯗꯣꯛꯑ ꯆꯪꯉꯨꯁꯦ꯫ ꯌꯥꯝ ꯒꯙꯥꯁꯤꯡꯁꯤꯁꯨ꯫ ꯁꯤ ꯀꯩꯅꯣ? ꯀꯔꯤ ꯆꯥꯒꯦ ꯅꯣꯏ? ꯆꯒꯦꯝ ꯆꯥꯕ꯭ꯔꯣ ꯅꯣꯏꯕꯨ? ꯀꯪꯂꯥꯇꯣꯡꯕꯤꯗ꯫ ꯑꯉꯥꯡ ꯃꯆꯥꯁꯨ ꯑꯝꯇ ꯅꯠꯇꯦ꯫ ꯆꯪ ꯌꯥꯝ ꯒ꯭ꯌꯥꯟ ꯇꯥꯗꯕ ꯑꯩꯈꯣꯏ ꯃꯩꯇꯩ ꯃꯆꯥꯁꯤꯡꯁꯦ꯫ ꯑꯉꯥꯎ ꯑꯐꯩ ꯂꯣꯏ ꯁꯦꯟꯅꯕ ꯋꯥꯔꯦ ꯑꯩꯈꯣꯏꯗꯤ꯫ ꯑꯩꯈꯣꯏ ꯀꯩꯅꯣꯅ, ꯀꯩꯅꯣꯁꯤꯅ ꯀꯩꯅꯣ ꯇꯧꯔꯦ꯫ ꯃꯣꯏꯒꯤ ꯄꯥꯎ ꯐꯥꯎꯅꯔꯤ ꯃꯤꯗꯨꯕꯨ ꯂꯧꯕ ꯂꯥꯛꯄꯗꯣ꯫ ꯁꯦꯛꯃꯥꯏ ꯃꯆꯥꯅꯦ ꯍꯥꯏꯕ꯭ꯔꯥ ꯀꯩꯅꯣ? ꯅꯣꯏ ꯅꯌꯨꯝꯒꯤ ꯅꯃꯥ ꯅꯄꯥ ꯀꯧꯔꯣ, ꯅꯣꯏ ꯄꯤꯒꯅꯤ꯫ ꯃꯐꯝꯗꯣ ꯆꯪꯃꯤꯟꯅꯁꯦꯕ꯫ ꯃꯐꯝꯗꯣ ꯆꯪꯃꯤꯟꯅꯁꯦꯕ꯫ ꯒꯙꯥ ꯉꯥꯛꯇ ꯑꯣꯏ ꯇꯧꯔꯣꯅꯦ꯫ ꯊꯤ ꯆꯥꯕ꯭ꯔꯥ ꯀꯩꯅꯣ? ꯊꯣꯛꯈ꯭ꯔꯤꯕ ꯊꯧꯗꯣꯛ ꯑꯁꯤꯒꯤ ꯃꯇꯥꯡꯗ ꯑꯔꯥꯝꯕꯥꯏ ꯇꯦꯡꯒꯣꯜꯒꯤ PRO robin ꯃꯉꯥꯡ ꯈ꯭ꯋꯥꯏꯔꯥꯛꯄꯝꯅꯁꯨ ꯌꯥꯝꯅ ꯃꯔꯨ ꯑꯣꯏꯕ ꯋꯥꯐꯝ ꯈꯔ ꯊꯝꯂꯛꯂꯤ꯫ ꯑꯩꯅꯁꯨ 1000ꯂꯛ ꯂꯥꯎꯈ꯭ꯔꯦ, ꯏꯁꯥꯒꯤ ꯐꯣꯟ ꯅꯝꯕꯔ ꯀꯌꯥꯔꯛ ꯍꯟꯅ ꯄꯕ꯭ꯂꯤꯛꯇ ꯆꯥꯏꯊꯣꯛꯈ꯭ꯔꯦ꯫ ꯀꯣꯜ ꯇꯧꯔꯛꯄ ꯃꯤ ꯌꯥꯝ ꯌꯥꯎꯏ, ꯃꯐꯝ ꯑꯗꯨꯗ ꯆꯪꯕ ꯌꯥꯕ꯭ꯔꯥ ꯌꯥꯗꯕ꯭ꯔꯥ ꯍꯥꯏꯗꯅ꯫ ꯑꯁꯨꯛ ꯌꯥꯝꯅ ꯄꯪꯕ ꯂꯩꯕꯥꯛ ꯑꯁꯤꯗ ꯀꯔꯤ ꯇꯧꯔꯤ ꯈꯪꯗꯕ ꯆꯥꯛꯂꯦꯝ ꯆꯥꯔꯒ ꯄꯪꯂꯩ ꯂꯩꯕ ꯅꯣꯏ ꯑꯁꯤ ꯅꯌꯨꯝꯗꯒꯤ ꯁꯨꯛꯂꯦꯟ ꯍꯦꯟꯗꯣꯛꯄꯤꯔꯅꯨ ꯀꯩꯗꯧꯒꯦ, ꯊꯨꯝ ꯇꯣꯠꯂꯒ ꯆꯥꯔꯒ ꯂꯩꯔꯣ ꯍꯥꯏꯅ ꯑꯔꯥꯝꯕꯥꯏ ꯇꯦꯡꯒꯣꯜꯒꯤ PRO robin ꯃꯉꯥꯡꯅ ꯌꯥꯝꯅ ꯁꯥꯎꯅꯤꯡꯕ ꯑꯃꯒ ꯂꯣꯏꯅꯅ ꯑꯁꯨꯝꯅ ꯊꯝꯂꯛꯂꯤ꯫